ꯈꯨꯔꯨꯝꯖꯔꯤ꯫ ISTV ꯄꯥꯎ ꯃꯤꯠꯌꯦꯡ ꯇꯥꯕꯤꯔꯕ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯗ, ꯁ꯭ꯋꯥꯏꯟ ꯐ꯭ꯂꯨꯅ ꯅꯥꯗꯨꯅ ꯂꯥꯏꯀꯟꯅꯔꯛꯈꯤꯕ ꯅꯨꯄꯤ ꯑꯃ ꯂꯩꯈꯤꯗ꯭ꯔꯦ꯫ ꯂꯥꯏꯅꯥ ꯑꯁꯤ ꯅꯥꯕ꯭ꯔꯥ ꯍꯥꯏꯅ ꯇꯦꯁ ꯇꯧꯅꯕꯒꯤꯗꯃꯛ ꯁꯦꯝꯄꯜ ꯊꯥꯗꯨꯅ ꯔꯤꯖꯜ ꯉꯥꯏꯔꯤꯕꯤ ꯅꯨꯄꯤ ꯑꯃꯁꯨ ꯂꯩꯈꯤꯗ꯭ꯔꯦ꯫ ꯄꯥꯎ ꯁꯟꯗꯣꯛꯅ ꯄꯤꯖꯔꯤ꯫ ꯁ꯭ꯋꯥꯏꯟ ꯐ꯭ꯂꯨꯅ ꯅꯥꯗꯨꯅ ꯁꯤꯖ ꯍꯣꯁꯄꯤꯇꯥꯜꯗ ꯂꯥꯏꯀꯟꯅꯔꯛꯈꯤꯕꯤ ꯕ꯭ꯔꯍꯃꯄꯨꯔ ꯅꯍꯥꯕꯝ ꯂꯩꯀꯥꯏꯗꯒꯤ ꯕꯥꯆꯁꯄꯇꯤ ꯃꯌꯨꯝ ꯒꯤꯇꯥ ꯗꯦꯕꯤ ꯉꯁꯤ ꯑꯌꯨꯛ ꯄꯨꯡ 6ꯔꯣꯝ ꯇꯥꯕ ꯃꯇꯝꯗ ꯁꯤꯖ ꯍꯣꯁꯄꯤꯇꯥꯜꯗ ꯂꯩꯈꯤꯗ꯭ꯔꯦ꯫ ꯃꯍꯥꯛ ꯃꯁꯥꯒꯤ ꯆꯍꯤ 35ꯔꯣꯝ ꯁꯨꯈ꯭ꯔꯦ꯫ ꯃꯍꯥꯛ ꯃꯁꯥꯒꯤ ꯑꯅꯥꯕ ꯑꯃꯗꯒꯤ ꯁꯤꯖ ꯍꯣꯁꯄꯤꯇꯥꯜꯗ ꯂꯥꯌꯦꯡꯗꯨꯅ ꯂꯥꯛꯈ꯭ꯔꯕ ꯃꯇꯨꯡꯗ ꯃꯍꯥꯛꯀꯤ ꯑꯅꯥꯕꯒꯤ ꯂꯥꯏꯑꯣꯡꯗ ꯆꯤꯡꯅꯕ ꯂꯩꯕꯗꯒꯤ ꯃꯄꯥꯟ ꯂꯝꯗ ꯇꯦꯁ ꯇꯧꯔꯕ ꯃꯇꯨꯡꯗ ꯁ꯭ꯋꯥꯏꯟ ꯐ꯭ꯂꯨ ꯄꯣꯖꯤꯇꯤꯚ ꯑꯣꯏꯔꯦ ꯍꯥꯏꯅ ꯆꯠꯈꯤꯕ ꯇꯥꯡ 5ꯗ ꯈꯪꯂꯛꯈꯤꯕꯅꯤ꯫ ꯅꯨꯃꯤꯠ ꯑꯗꯨꯗꯒꯤ ꯆꯦꯛꯁꯤꯟ ꯊꯧꯔꯥꯡ ꯂꯧꯈꯠꯇꯨꯅ ꯃꯍꯥꯛꯄꯨ ꯂꯥꯌꯦꯡꯗꯨꯅ ꯂꯥꯛꯈꯤꯕꯅꯤ꯫ ꯃꯍꯥꯛꯀꯤ ꯊꯋꯥꯏ ꯌꯥꯎꯗ꯭ꯔꯕ ꯍꯛꯆꯥꯡ ꯉꯁꯤ ꯍꯧꯅꯕꯤ ꯃꯇꯨꯡ ꯏꯟꯅ ꯑꯔꯣꯏꯕ ꯃꯊꯧ ꯃꯉꯝ ꯄꯥꯡꯊꯣꯛꯈ꯭ꯔꯦ꯫ ꯑꯃꯔꯣꯝꯗ, ꯑꯀꯟꯕ ꯂꯥꯏꯍꯧꯅ ꯅꯥꯗꯨꯅ ꯁꯤꯖ ꯍꯣꯁꯄꯤꯇꯥꯜꯗ ꯆꯌꯣꯜ ꯑꯃꯒꯤ ꯃꯃꯥꯡꯗꯒꯤ ꯂꯥꯏꯀꯟꯅꯔꯛꯈꯤꯕꯤ ꯀꯣꯡꯄꯥꯜ ꯆꯅꯝ ꯄꯨꯈ꯭ꯔꯤ ꯃꯄꯥꯟꯗꯒꯤ ꯈꯦꯇ꯭ꯔꯤꯃꯌꯨꯝ ꯃꯅꯤ ꯗꯦꯕꯤ, ꯆꯍꯤ 48ꯔꯣꯝ ꯁꯨꯔꯕꯤ ꯅꯨꯄꯤ ꯑꯃꯁꯨ ꯉꯁꯤ ꯂꯩꯈꯤꯗ꯭ꯔꯦ꯫ ꯃꯍꯥꯛ ꯑꯁꯤ ꯁ꯭ꯋꯥꯏꯟ ꯐ꯭ꯂꯨꯅ ꯅꯥꯕ꯭ꯔꯥ ꯅꯥꯗꯕ꯭ꯔꯥ ꯍꯥꯏꯕ ꯈꯪꯗꯣꯛꯅꯕ ꯃꯨꯝꯕꯥꯏꯗ ꯂꯩꯕ ꯔꯦꯟꯕꯦꯛꯁꯤꯗ ꯁꯦꯝꯄꯜ ꯊꯥꯈ꯭ꯔꯕ ꯃꯇꯨꯡꯗ ꯔꯤꯄꯣꯔꯠ ꯂꯥꯛꯇ꯭ꯔꯤꯉꯩꯗ ꯃꯍꯥꯛ ꯂꯩꯈꯤꯗꯕꯅꯤ꯫ ꯑꯃꯔꯣꯝꯗ, ꯃꯅꯤꯄꯨꯔ ꯁꯔꯀꯥꯔꯅ ꯁ꯭ꯋꯥꯏꯟ ꯐ꯭ꯂꯨ ꯂꯥꯏꯅꯥ ꯊꯤꯡꯅꯅꯕ ꯑꯀꯟꯕ ꯆꯦꯛꯁꯤꯟ ꯊꯧꯔꯥꯡ ꯂꯧꯈꯠꯂꯛꯂꯤꯕ ꯑꯁꯤꯒꯤ ꯃꯅꯨꯡ ꯆꯟꯅ ꯁꯔꯀꯥꯔ ꯑꯁꯤꯅ ꯃꯈꯥ ꯇꯥꯅ ꯀꯔꯤ ꯀꯔꯤ ꯊꯕꯛ ꯄꯥꯏꯈꯠꯀꯗꯕꯒꯦ ꯍꯥꯏꯕꯒꯤ ꯃꯇꯥꯡꯗ ꯍꯦꯜꯊ ꯃꯤꯅꯤꯁꯇꯔ ꯐꯨꯟꯖꯥꯊꯥꯡ ꯇꯣꯟꯁꯤꯡꯅ ꯉꯁꯤ ꯅꯨꯡꯊꯤꯜ ꯄꯨꯡ 3 ꯇꯥꯕ ꯃꯇꯝꯗ ꯑꯣꯜ ꯁꯦꯀ꯭ꯔꯦꯇꯔꯤꯌꯦꯠꯇ ꯂꯩꯕ ꯀꯟꯐꯔꯦꯟꯁꯇ ꯃꯤꯌꯥꯝꯗ ꯈꯪꯍꯟꯅꯕ ꯁꯦꯝ ꯁꯥꯈ꯭ꯔꯦ꯫ Committee on Protection of Tribal Area Manipur, ꯀꯣꯞꯇꯝꯅ ꯁꯤꯟꯗꯨꯅ ꯉꯁꯤ ADC ꯃꯤꯈꯜꯒꯤ ꯃꯇꯥꯡꯗ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕ ꯃꯤꯐꯝ ꯑꯃ ꯄꯥꯡꯊꯣꯛꯈ꯭ꯔꯦ꯫ ꯉꯁꯤꯒꯤ ꯃꯤꯐꯝ ꯑꯗꯨꯗ ꯀꯣꯞꯇꯝꯒꯤ ꯖꯦꯅꯔꯦꯜ ꯁꯦꯀ꯭ꯔꯦꯇꯔꯤ ꯊꯥꯡꯀꯝ ꯂꯨꯐꯦꯡ, ꯚꯥꯏꯁ ꯆꯦꯌꯔꯃꯦꯟ ꯒꯤꯖꯦꯟ ꯋꯥꯏꯐꯩ ꯑꯃꯗꯤ ꯑꯦꯁꯤꯁꯇꯦꯟꯠ ꯖꯦꯅꯔꯦꯜ ꯁꯦꯀ꯭ꯔꯦꯇꯔꯤ ꯄꯋꯥꯏ ꯍꯥꯎꯀꯤꯝꯅꯆꯤꯡꯕ ꯃꯤꯑꯣꯏ ꯀꯌꯥꯅ ꯁꯔꯨꯛ ꯌꯥꯈꯤ꯫ ꯄꯥꯎꯃꯤꯁꯤꯡꯒ ꯎꯅꯕ ꯑꯗꯨꯗ ꯊꯥꯡꯀꯝ ꯂꯨꯐꯦꯡꯅ ADC ꯃꯤꯈꯜ ꯑꯁꯤ ꯖꯨꯟ ꯊꯥꯗ ꯄꯥꯡꯊꯣꯛꯀꯗꯕꯅꯤ, ꯁꯔꯀꯥꯔꯅ ꯃꯇꯝ ꯌꯩꯊꯣꯛꯅꯕ ꯍꯣꯠꯅꯕꯒꯤ ꯃꯑꯣꯡ ꯑꯃ ꯇꯧꯔꯤꯕ ꯑꯁꯤ ꯇꯧꯕꯤꯒꯅꯨ, ꯃꯇꯝ ꯆꯥꯅ ꯑꯃꯗꯤ ꯃꯇꯥꯡ ꯆꯥꯅ ꯄꯥꯡꯊꯣꯛꯄꯤꯌꯨ, ꯆꯌꯦꯠꯅꯕ ꯑꯃꯗꯤ ꯑꯄꯟꯕ ꯑꯊꯤꯡꯕ ꯀꯌꯥꯅ ADC ꯃꯤꯈꯜ ꯑꯁꯤ ꯆꯍꯤ 22 ꯄꯥꯡꯊꯣꯛꯄ ꯉꯝꯗꯅ ꯂꯥꯛꯂꯕ ꯃꯇꯨꯡꯗ ꯍꯟꯗꯛꯇ ꯄꯥꯡꯊꯣꯛꯈꯤꯕꯅꯤ꯫ ꯃꯔꯝ ꯑꯁꯤꯅ ꯒꯚꯔꯟꯃꯦꯟꯠꯅ ꯃꯤꯈꯜ ꯑꯁꯤ ꯌꯩꯊꯣꯛꯄ ꯇꯥꯔꯕꯗꯤ ꯃꯗꯨ ꯆꯤꯡꯃꯤ ꯃꯤꯌꯥꯝꯒꯤ ꯃꯥꯌꯣꯛꯇꯅꯤ ꯍꯥꯏꯈꯤ꯫ ꯃꯍꯥꯛꯅ ꯃꯈꯥ ꯇꯥꯅ ADC ꯃꯤꯈꯜ ꯑꯁꯤ ꯄꯥꯔꯂꯤꯌꯥꯃꯦꯟꯇꯔꯤ ꯑꯃꯗꯤ ꯂꯦꯖꯤꯁꯂꯦꯇꯤꯚ ꯃꯤꯈꯜ ꯄꯥꯡꯊꯣꯛꯄꯒꯨꯝꯅ ꯄꯣꯂꯤꯇꯤꯀꯦꯜ ꯄꯥꯔꯇꯤꯁꯤꯡ ꯁꯔꯨꯛ ꯌꯥꯍꯟꯒꯗꯕꯅꯤ꯫ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ 75ꯒꯤ ꯃꯅꯨꯡꯗ ꯍꯤꯜ ꯑꯦꯔꯤꯌꯥ ꯀꯃꯤꯇꯤꯒꯤ ꯃꯈꯥꯗ ꯃꯤꯈꯜ ꯑꯁꯤ ꯇꯧꯕꯅꯤ꯫ ꯂꯣꯏꯅꯅ ADC ꯃꯤꯈꯜ ꯄꯥꯡꯊꯣꯛꯄ ꯃꯐꯝꯁꯤꯡꯗ ꯄꯟꯆꯥꯌꯇꯤ ꯔꯥꯖ ꯃꯤꯈꯜ ꯇꯧꯕ ꯌꯥꯔꯣꯏ꯫ ꯃꯔꯝ ꯑꯁꯤꯅ ꯆꯤꯡꯒꯤ ꯃꯐꯝ ꯈꯔꯗ ꯄꯟꯆꯥꯌꯇꯤ ꯔꯥꯖ ꯃꯤꯈꯜ ꯄꯥꯡꯊꯣꯛꯂꯤꯕ ꯑꯁꯤ ꯂꯦꯞꯍꯟꯕ ꯄꯥꯝꯃꯤ ꯍꯥꯏꯅ ꯐꯣꯡꯗꯣꯛꯈꯤ꯫ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯃꯅꯤꯄꯨꯔꯒꯤꯁꯤ ꯗꯤꯐꯪ ꯇꯧꯔꯒ ꯂꯩꯔꯦ꯫ After a gap of 20 years, ꯅꯠꯇ꯭ꯔꯒ after 20 years, ꯃꯁꯤ once again revive ꯇꯧꯔꯒ 2010ꯗ ꯏꯂꯦꯛꯁꯟ ꯇꯧꯈꯤꯕ꯫ ꯑꯗꯨꯅ ꯃꯁꯤ ꯌꯥꯝ ꯋꯥꯅ ꯔꯤꯚꯥꯏꯚ ꯇꯧꯔꯛꯄ, ꯌꯥꯝ ꯋꯥꯅ ꯑꯃꯨꯛꯀ ꯍꯤꯡꯒꯠꯂꯛꯍꯟꯕ, ꯃꯁꯤꯒꯤ ADCꯁꯤ ꯌꯥꯝ ꯁ꯭ꯃꯨꯠꯂꯤ ꯆꯠꯊꯍꯟꯕꯤꯌꯨ ꯍꯥꯏꯅ ꯑꯩꯈꯣꯏꯅ ꯍꯥꯏꯅꯤꯡꯕꯅꯤ꯫ All Manipur VDF Welfare Associationꯒꯤ general body meeting ꯑꯃ ꯏꯝꯐꯥꯜ ꯏꯁꯇ ꯄꯥꯡꯊꯣꯛꯈ꯭ꯔꯦ ꯍꯥꯏꯔꯤ꯫ ꯗꯤꯁꯇ꯭ꯔꯤꯛ ꯃꯥꯄꯟꯒꯤ VDF ꯃꯦꯝꯕꯔꯁꯤꯡꯅ ꯁꯔꯨꯛ ꯌꯥꯈꯤꯕ ꯖꯦꯅꯔꯦꯜ ꯕꯣꯗꯤ ꯃꯤꯇꯤꯡ ꯑꯗꯨꯅ ꯍꯧꯖꯤꯛ ꯆꯠꯊꯔꯤꯕ ꯑꯦꯁꯦꯝꯕ꯭ꯂꯤꯒꯤ ꯁ꯭ꯄꯤꯀꯔꯗ ꯃꯦꯃꯣꯔꯦꯟꯗꯝ ꯑꯃ ꯄꯤꯕ ꯆꯪꯈꯤꯕ ꯃꯤꯑꯣꯏ ꯇꯔꯨꯛꯄꯨ ꯃꯤꯌꯥꯝ ꯎꯕ ꯃꯐꯝꯗ DIG ꯑꯃꯅ ꯗꯤꯇꯦꯟ ꯇꯧꯈꯤꯕ ꯊꯧꯑꯣꯡ ꯑꯗꯨꯕꯨ ꯍꯛꯆꯤꯟꯅ ꯂꯧꯏ ꯍꯥꯏꯔꯤ꯫ ꯆꯤꯡꯒꯤ ꯁꯥꯏꯟꯁ ꯒ꯭ꯔꯦꯖꯨꯋꯦꯠ ꯇꯤꯆꯔꯁꯤꯡꯒꯤ residential training cum workshop program ꯑꯃ ꯄꯥꯡꯊꯣꯛꯀꯅꯤ ꯍꯥꯏꯅ ꯑꯣꯖꯥꯁꯤꯡ ꯀꯧꯔꯒ ꯁꯤꯜꯂꯤ ꯂꯥꯡꯂꯤꯕꯁꯤꯡꯅ ꯃꯑꯣꯡ ꯆꯥꯗꯕ ꯊꯧꯑꯣꯡ ꯆꯠꯊꯕꯗꯒꯤ ꯑꯣꯖꯥꯁꯤꯡ ꯋꯥꯔꯧꯅ ꯃꯌꯨꯝꯗ ꯍꯟꯅꯈ꯭ꯔꯦ꯫ ISTV ꯅ꯭ꯌꯨꯁꯅ ꯐꯪꯕ ꯄꯥꯎꯒꯤ ꯃꯇꯨꯡ ꯏꯟꯅ, ꯁꯦꯅꯥꯄꯇꯤ, ꯀꯥꯡꯄꯣꯛꯄꯤ ꯑꯃꯁꯨꯡ ꯆꯨꯔꯥꯆꯥꯟꯄꯨꯔꯒꯤ ꯑꯣꯏꯅ ꯖꯣꯅꯦꯜ ꯑꯦꯗꯨꯀꯦꯁꯟ ꯑꯣꯐꯤꯁꯥꯔꯁꯤꯡꯒꯤ ꯈꯨꯠꯊꯥꯡꯗ ꯑꯣꯖꯥ 20-20 ꯈꯟꯒꯠꯂꯒ Low Cost Hand On Experiment ꯍꯥꯏꯕ ꯍꯤꯔꯝꯗ ꯅꯨꯃꯤꯠ 4ꯅꯤꯒꯤ ꯑꯣꯏꯕ ꯔꯦꯁꯤꯗꯦꯟꯁꯤꯌꯦꯜ ꯇ꯭ꯔꯦꯅꯤꯡ ꯀꯝ ꯋꯥꯔꯛꯁꯣꯞ ꯈꯨꯃꯟ ꯂꯝꯄꯥꯛꯇ ꯂꯩꯕ ꯌꯨꯊ ꯍꯣꯁꯇꯦꯜꯗ ꯄꯥꯡꯊꯣꯛꯀꯗꯕꯅꯤ꯫ ꯑꯁꯤꯟ ꯑꯔꯥꯡꯁꯤꯡꯅ ꯑꯊꯥꯞꯄ ꯃꯐꯝꯗꯒꯤ ꯌꯥꯎꯕ ꯑꯣꯖꯥꯁꯤꯡ ꯑꯗꯨ ꯀꯧꯔꯕ ꯃꯇꯨꯡꯗ ꯀꯔꯤ ꯑꯃꯠꯇ ꯁꯦꯝ ꯁꯥꯔꯝꯗꯕꯗꯒꯤ ꯈꯣꯏꯁꯥꯎꯅꯕꯒ ꯂꯣꯏꯅꯅ ꯍꯟꯅꯈꯤꯕꯅꯤ ꯍꯥꯏꯔꯤ꯫ ꯍꯥꯏꯔꯤꯕ ꯄ꯭ꯔꯣꯒ꯭ꯔꯥꯝ ꯑꯁꯤꯃꯛ ꯐꯦꯕ꯭ꯔꯨꯋꯥꯔꯤꯒꯤ ꯇꯥꯡ 25ꯗꯒꯤꯅ 28 ꯐꯥꯎꯕ ꯄꯥꯡꯊꯣꯛꯀꯅꯤ ꯍꯥꯏꯅ ꯁꯦꯝ ꯁꯥꯈꯤ꯫ ꯑꯗꯨꯕꯨ ꯃꯔꯝ ꯑꯃꯠꯇ ꯄꯤꯗꯅ ꯌꯩꯊꯣꯛꯂꯕ ꯃꯇꯨꯡꯗ ꯉꯁꯤꯗꯒꯤ ꯍꯧꯔꯒ ꯇꯥꯡ 14 ꯐꯥꯎꯕ ꯆꯠꯊꯅꯕ ꯃꯇꯝ ꯂꯦꯞꯈꯤꯕꯅꯤ꯫ ꯇ꯭ꯔꯦꯅꯤꯡ ꯄ꯭ꯔꯣꯒ꯭ꯔꯥꯝ ꯌꯩꯊꯣꯛꯂꯦ ꯍꯥꯏꯕꯅꯆꯤꯡꯕꯒꯤ ꯃꯥꯡꯖꯧꯅꯅ ꯄꯥꯎ ꯑꯃꯠꯇ ꯄꯤꯔꯛꯇꯕꯗꯒꯤ ꯑꯣꯖꯥꯁꯤꯡ ꯂꯦꯛ ꯆꯥꯕꯒꯤ ꯐꯤꯔꯣꯜ ꯐꯥꯎꯕ ꯄꯨꯅꯔꯛꯂꯒ ꯉꯁꯤ ꯇꯪ ꯇꯥꯕ ꯋꯥꯔꯣꯜ ꯑꯃꯠꯇ ꯑꯣꯐꯤꯁꯤꯌꯦꯜꯁꯤꯡꯗꯒꯤ ꯈꯪꯍꯜꯂꯛꯇꯕꯗꯒꯤ ꯈꯣꯏꯁꯥꯎꯅꯅ ꯍꯟꯅꯈꯤꯕꯅꯤ꯫ ꯍꯤꯔꯝ ꯑꯁꯤꯒꯤ ꯃꯇꯥꯡꯗ ꯌꯨꯊ ꯍꯣꯁꯇꯦꯜꯒꯤ ꯑꯣꯊꯣꯔꯤꯇꯤꯁꯤꯡꯅꯁꯨ ꯀꯔꯤꯒꯨꯝꯕ ꯄꯥꯎ ꯑꯃꯠꯇ ꯈꯪꯍꯜꯂꯛꯄꯁꯨ ꯂꯩꯇꯦ ꯍꯥꯏꯔꯤ꯫ ꯈꯣꯏꯁꯥꯎꯅꯔꯕ ꯑꯣꯖꯥꯁꯤꯡꯒꯤ ꯃꯥꯏꯀꯩꯗꯒꯤ ꯑꯣꯖꯥ ꯑꯃꯅ ꯄꯦꯟꯗꯕ ꯋꯥꯐꯝ ꯀꯌꯥ ꯐꯣꯡꯗꯣꯔꯛꯂꯤ꯫ ꯊꯝꯖꯅꯤꯡꯉꯤꯕ ꯋꯥꯐꯝꯗꯤ, ꯑꯣꯖꯥꯁꯤꯡꯁꯤ ꯁ꯭ꯀꯨꯜꯗꯒꯤ ꯑꯩꯈꯣꯏꯒꯤ ꯁꯨꯃꯥꯏꯅ ꯇꯧꯅ ꯑꯣꯔꯗꯔ ꯑꯃ ꯊꯣꯛꯑꯕꯅꯤꯅ, ꯁ꯭ꯀꯨꯜꯗꯒꯤ ꯑꯩꯈꯣꯏ ꯗ꯭ꯌꯨꯇꯤ ꯊꯥꯗꯣꯛꯑꯒ ꯑꯩꯈꯣꯏ ꯁꯤꯗꯩꯁꯤꯗ ꯑꯩꯈꯣꯏ ꯇ꯭ꯔꯦꯅꯤꯡꯁꯤ ꯌꯥꯎꯕ ꯂꯥꯛꯑꯕꯅꯤ, ꯄꯣꯠ ꯆꯩ ꯃꯌꯥꯝ ꯑꯃ ꯄꯨꯔꯒ꯫ ꯑꯗꯨꯕꯨ ꯂꯥꯏꯕꯛ ꯊꯤꯕꯁꯤ ꯃꯐꯝꯁꯤ ꯌꯧꯔ ꯃꯇꯝꯗ ꯀꯔꯤꯒꯨꯝꯕ ꯃꯐꯝꯁꯤꯒꯤ, ꯃꯐꯝꯁꯤꯗꯁꯨ ꯂꯩꯔꯤꯕ ꯌꯨꯠ ꯍꯣꯁꯇꯦꯜꯁꯤꯒꯤ ꯁꯨꯄꯔꯤꯟꯇꯦꯟꯗꯦꯟ ꯀꯔꯤ ꯀꯔꯤꯒꯤ ꯅꯣꯂꯦꯖ ꯂꯩꯔꯝꯗꯕ꯫ ꯋꯤꯠ ꯗꯦꯠ, ꯑꯩꯈꯣꯏ ꯑꯣꯖꯥꯁꯤꯡꯁꯤꯁꯨ ꯑꯩꯈꯣꯏ ꯃꯁꯦꯟ ꯍꯪꯅꯕ ꯃꯇꯝꯗ ꯑꯩꯈꯣꯏ ꯑꯃꯠꯇ ꯚꯥꯞ ꯃꯦꯟ ꯇꯥꯅꯗꯕ, ꯑꯗꯒꯤ ꯀꯟꯁꯔꯟ ꯑꯣꯊꯣꯔꯤꯇꯤꯁꯤꯡ ꯍꯥꯏꯇꯥꯔꯦ, ꯗꯥꯏꯔꯦꯛꯇꯔꯒꯤ ꯃꯥꯏꯀꯩꯗꯒꯤꯁꯨ ꯀꯔꯤꯒꯨꯝꯕ ꯅꯣꯂꯦꯖ ꯑꯃ ꯂꯩꯇꯕꯅꯤꯅ ꯍꯧꯖꯤꯛ ꯐꯥꯎꯕ ꯑꯩꯈꯣꯏ ꯐꯨꯝꯃꯪꯅꯅ ꯁ꯭ꯇꯤꯜ ꯂꯩꯔꯤ꯫ ꯑꯗꯨꯅ ꯀꯔꯝꯕ ꯃꯇꯝꯗ ꯃꯁꯤ ꯑꯃꯨꯛ ꯍꯟꯅ ꯑꯃꯨꯛ ꯇꯧꯒꯗꯒꯦ ꯑꯃꯗꯤ ꯀꯔꯤ ꯇꯧꯒꯗꯒꯦ ꯍꯥꯏꯕꯁꯤ ꯑꯩꯈꯣꯏꯗ ꯍꯧꯖꯤꯛ ꯈꯪꯗꯕ ꯃꯔꯝꯅ ꯌꯥꯝꯅ ꯊꯨꯅ ꯉꯁꯤꯒꯤ ꯀ꯭ꯋꯥꯂꯤꯇꯤ ꯏꯗꯨꯀꯦꯁꯟ ꯄꯨꯔꯛꯅꯕꯒꯤꯗꯃꯛꯇ ꯚꯥꯔꯠꯀꯤ ꯁ꯭ꯇꯦꯠ ꯈꯨꯗꯤꯡꯃꯛꯇ, ꯃꯔꯨꯑꯣꯏꯅ ꯑꯩꯈꯣꯏ ꯃꯅꯤꯄꯨꯔꯗꯁꯨ ꯏꯚꯟ ꯑꯣꯅꯔꯦꯕꯜ ꯏꯗꯨꯀꯦꯁꯟ ꯃꯤꯅꯤꯁꯇꯔꯅ ꯐꯥꯎꯕ ꯀꯟꯅ ꯂꯧꯈꯠꯂꯛꯄ ꯃꯇꯝꯁꯤꯗ ꯑꯩꯈꯣꯏꯅꯁꯨ ꯑꯣꯖꯥꯁꯤꯡꯅꯁꯨ ꯌꯥꯝꯅ ꯊꯋꯥꯏ ꯌꯥꯎꯅ ꯁꯤꯒꯨꯝꯕ ꯇ꯭ꯔꯦꯅꯤꯡ ꯑꯁꯤ ꯉꯥꯏꯗꯨꯅ ꯂꯥꯛꯆꯕꯗꯨ, ꯌꯥꯎꯒꯦꯅ ꯂꯥꯛꯆꯕ ꯃꯇꯝꯗ ꯁꯨꯃꯥꯏꯅ ꯃꯐꯝ ꯃꯔꯥꯡ ꯈꯪꯗꯕ ꯍꯟꯖꯤꯟ ꯍꯟꯖꯤꯟ ꯑꯅꯤꯔꯛ ꯐꯥꯎꯕꯗ ꯊꯣꯛꯄꯁꯤ ꯐꯥꯎꯗꯤ ꯃꯇꯨꯡꯗ ꯑꯃꯨꯛ ꯍꯟꯅ ꯊꯣꯛꯇꯅꯕꯒꯤꯗꯃꯛꯇ ꯑꯩꯈꯣꯏꯅ ꯃꯅꯤꯄꯨꯔꯒꯤ ꯃꯤꯌꯥꯝ ꯑꯃꯗꯤ ꯃꯔꯤ ꯂꯩꯅꯕ ꯑꯣꯊꯣꯔꯤꯇꯤꯒꯤ ꯄꯨꯛꯅꯤꯡ ꯆꯤꯡꯁꯤꯟꯖꯔꯤ ꯍꯥꯏꯕ ꯋꯥꯐꯝꯁꯤ ꯑꯩꯈꯣꯏ ꯊꯝꯖꯅꯤꯡꯉꯤ꯫ ꯃꯔꯨꯑꯣꯏꯕ ꯄꯥꯎ ꯑꯃꯨꯛ ꯍꯟꯅ ꯄꯤꯖꯔꯤ꯫ ꯁ꯭ꯋꯥꯏꯟ ꯐ꯭ꯂꯨꯅ ꯅꯥꯗꯨꯅ ꯂꯥꯏꯀꯠꯅꯔꯛꯈꯤꯕ ꯅꯨꯄꯤ ꯑꯃ ꯂꯩꯈꯤꯗ꯭ꯔꯦ꯫ ꯂꯥꯏꯅꯥ ꯑꯁꯤ ꯅꯥꯕ꯭ꯔꯥ ꯍꯥꯏꯅ ꯇꯦꯁ ꯇꯧꯅꯕꯒꯤꯗꯃꯛ ꯁꯦꯝꯄꯜ ꯊꯥꯗꯨꯅ ꯔꯤꯖꯜꯠ ꯉꯥꯏꯔꯤꯕꯤ ꯅꯨꯄꯤ ꯑꯃꯁꯨ ꯂꯩꯈꯤꯗ꯭ꯔꯦ꯫ ꯃꯤꯠꯌꯦꯡ ꯇꯥꯕꯤꯔꯕ ꯄꯨꯝꯅꯃꯛꯄꯨ ꯑꯃꯨꯛ ꯍꯟꯅ ꯈꯨꯔꯨꯝꯖꯔꯤ꯫